ꯀꯪꯂꯩꯗ ꯉꯥꯛꯄꯤ ꯁꯦꯟꯕꯤꯔꯤꯕ ꯏꯄꯨ ꯏꯕꯦꯟ ꯏꯄꯥ ꯏꯃꯥꯕꯨ ꯃꯁꯨ ꯑꯣꯏꯕꯤꯅ ꯊꯥꯞꯅ ꯏꯊꯥꯅꯨꯡꯗ ꯊꯥꯒꯣꯟꯖꯔꯤ꯫ ꯏꯃꯥ ꯂꯩꯄꯥꯛꯇ ꯂꯩꯕꯤꯔꯤꯕ ꯑꯍꯜ ꯂꯃꯟ ꯑꯣꯖꯥ ꯒꯨꯔꯨ ꯃꯥꯏꯆꯧ ꯃꯥꯏꯅꯣ ꯏꯃꯥ ꯏꯕꯦꯟ ꯈ꯭ꯋꯥꯏ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯑꯩꯍꯥꯛꯅ ꯍꯥꯏꯖꯔꯤꯕ ꯋꯥꯍꯩ ꯑꯁꯤ ꯂꯥꯏꯔꯤꯛ ꯍꯩꯗꯅ ꯄꯨꯌꯥꯟꯗꯒꯤ ꯂꯧꯈꯠꯆꯔꯒ ꯍꯥꯏꯕ ꯅꯠꯇꯦ, ꯄꯨꯌꯥꯟ ꯊꯤꯒꯠꯄꯗꯁꯨ ꯌꯥꯎꯖꯗꯦ, ꯑꯈꯪ ꯑꯍꯩꯗꯁꯨ ꯍꯪꯗꯅ ꯍꯥꯏꯖꯕ ꯅꯠꯇꯦ꯫ ꯑꯩꯍꯥꯛꯀꯤ ꯌꯨꯝꯗ ꯃꯃꯥꯡꯗꯁꯨ ꯌꯥꯝꯅ ꯂꯥꯛꯏ, ꯑꯍꯜ ꯂꯃꯟꯁꯤꯡ ꯂꯥꯛꯏ, ꯃꯥꯏꯕꯤ ꯃꯥꯏꯕ ꯂꯥꯛꯈꯤ꯫ ꯑꯩꯍꯥꯛꯅ ꯁꯨꯔꯤꯕ ꯊꯕꯛꯁꯦ ꯆꯤꯡꯎ ꯂꯥꯏꯌꯥꯝꯒꯤ ꯆꯍꯤ 12 ꯁꯨꯔꯦ꯫ ꯑꯁꯤꯒꯤ ꯃꯅꯨꯡꯁꯤꯗ ꯃꯃꯥꯡꯗ ꯑꯍꯟꯁꯤꯡ ꯂꯥꯛꯏ, ꯑꯈꯪ ꯑꯍꯩꯁꯨ ꯂꯥꯛꯏ, ꯃꯥꯏꯕꯤ ꯃꯥꯏꯕꯁꯨ ꯂꯥꯛꯏ, ꯏꯃꯥꯅ ꯀꯧꯕꯅꯤ ꯑꯁꯨꯝ ꯍꯥꯏ꯫ ꯑꯗꯨꯅꯗꯤ ꯑꯩꯍꯥꯛꯅ ꯍꯥꯏꯖꯔꯤꯕꯁꯦ ꯃꯇꯝꯗꯨꯗꯒꯤ ꯍꯧꯗꯅ ꯑꯩꯁꯦ ꯂꯥꯏ ꯎꯏ, ꯂꯥꯏ ꯎꯏ, ꯎꯗ꯭ꯔꯗꯤ ꯊꯕꯛ ꯁꯨꯕ ꯌꯥꯗꯦ, ꯎꯔꯒ ꯁꯨꯕꯅꯤ꯫ ꯅꯣꯡꯄꯣꯛꯊꯣꯡ ꯍꯥꯡꯕꯒꯤ ꯊꯧꯗꯥꯡꯅꯤꯅ ꯎꯗꯕ ꯌꯥꯗꯦ, ꯑꯈꯪ ꯑꯍꯩ ꯂꯩꯇꯦ꯫ ꯂꯥꯛꯏꯕ ꯏꯃꯥ ꯏꯕꯦꯟꯁꯤꯡꯗ ꯑꯩꯍꯥꯛꯅ ꯋꯥꯔꯤ ꯈꯔ ꯍꯧꯗꯣꯛꯂꯒꯁꯨ ꯂꯥꯏꯃꯥꯡ ꯌꯥꯜꯂꯤ ꯍꯥꯏꯅ ꯍꯥꯏꯅꯤꯡꯉꯤ꯫ ꯑꯗꯨꯅ ꯑꯩꯍꯥꯛ ꯀꯅꯥꯗꯁꯨ ꯍꯥꯏꯗꯦ, ꯏꯃꯥꯅ ꯃꯇꯝ ꯌꯧꯔꯒ ꯍꯥꯏꯌꯨ, ꯅꯪꯅ ꯁꯨꯗꯧꯕ ꯊꯕꯛ ꯁꯨ ꯍꯥꯏꯗꯅ ꯀꯅꯥꯗꯁꯨ ꯍꯥꯏꯗꯦ꯫ ꯃꯔꯝꯗꯤ ꯍꯥꯏꯔꯁꯨ ꯊꯥꯖꯔꯣꯏꯗꯧꯕ, ꯑꯗꯨꯅ ꯍꯥꯏꯗꯕꯅꯤ꯫ ꯃꯌꯥꯝꯅ ꯊꯥꯖꯒꯦꯔꯥ ꯊꯥꯖꯔꯣꯏꯒꯦꯔꯥ, ꯌꯦꯡꯒꯦꯔꯥ ꯌꯦꯡꯉꯣꯏꯒꯦꯔꯥ, ꯑꯁꯤꯗꯤ ꯃꯌꯥꯝꯒꯤ ꯑꯣꯏꯕꯤꯌꯨ꯫ ꯑꯩꯍꯥꯛꯅ ꯍꯥꯏꯔꯤꯁꯤꯗꯤ ꯃꯤꯇꯩ ꯃꯆꯥ ꯈꯛꯀꯤ ꯅꯠꯇꯦ, ꯃꯥꯂꯦꯝꯗ ꯂꯩꯔꯤꯕ ꯄꯥꯛ ꯁꯟꯅ ꯂꯩꯔꯤꯕꯁꯤ ꯏꯃꯥꯒꯤ ꯃꯆꯥ ꯉꯥꯛꯇꯅꯤ꯫ ꯈ꯭ꯋꯥꯏꯗꯒꯤ ꯂꯨꯕꯅ ꯃꯍꯤꯔꯦꯟ ꯌꯨꯝꯗ ꯂꯥꯠꯄꯤꯔꯤꯕ ꯃꯆꯥ ꯃꯁꯨꯁꯤꯡꯁꯦ ꯑꯁꯤꯁꯨ ꯈꯪꯅꯤꯡꯉꯥꯏ ꯃꯥꯂꯦꯝꯗ ꯂꯩꯔꯤꯕ ꯇꯥꯏꯕꯪ ꯃꯤꯁꯤꯡꯁꯦ ꯋꯥꯒꯗꯧꯔꯦ꯫ ꯑꯩꯍꯥꯛꯀꯤ ꯏꯊꯧꯗꯤ ꯆꯤꯡꯎ ꯂꯥꯏꯌꯥꯝ ꯂꯥꯛꯏꯕ ꯃꯇꯝꯁꯤꯗ ꯑꯁꯤ ꯇꯧꯔꯅꯤ, ꯋꯥꯔꯤ ꯂꯤꯕ, ꯂꯥꯛꯏꯕ ꯃꯇꯤꯟ ꯃꯀꯥ ꯑꯩꯈꯣꯏꯒꯤ ꯊꯋꯥꯏ ꯀꯌꯥ, ꯂꯩꯔꯝꯃꯤꯕ ꯎꯃꯪ ꯂꯥꯏ ꯀꯌꯥ, ꯁꯥꯔꯣꯏ ꯉꯥꯔꯣꯏ, ꯑꯁꯤꯁꯤꯡꯁꯤ ꯋꯥꯔꯤ ꯂꯤꯕꯤꯕ, ꯒ꯭ꯌꯥꯟ ꯇꯥꯍꯟꯕ ꯑꯩꯍꯥꯛꯀꯤ ꯊꯕꯛꯅꯤ꯫ ꯑꯗꯨꯅ ꯏꯃꯥꯅ ꯃꯆꯥ ꯅꯨꯡꯁꯤꯕꯒꯤ ꯇꯥꯏꯕꯪꯒꯤꯗꯃꯛꯇ ꯈꯔ ꯍꯥꯏꯌꯨ ꯍꯥꯏꯗꯅ ꯑꯩꯍꯥꯛꯅ ꯍꯥꯏꯔꯛꯄꯅꯤ꯫ ꯊꯥꯖꯒꯦꯔꯥ ꯊꯥꯖꯔꯣꯏꯒꯦꯔꯥ, ꯌꯦꯡꯒꯦꯔꯥ ꯌꯦꯡꯉꯣꯏꯒꯦꯔꯥ, ꯇꯥꯒꯦꯔꯥ ꯇꯥꯔꯣꯏꯒꯦꯔꯥ, ꯑꯁꯤꯗꯤ ꯃꯌꯥꯝꯒꯤ ꯋꯥꯈꯜꯅꯤ꯫ ꯑꯩꯍꯥꯛꯇꯤ ꯇꯁꯦꯡꯅꯅ ꯍꯥꯏꯕꯗ ꯇꯥꯏꯕꯪ ꯃꯤꯗ ꯍꯥꯏꯕꯒ ꯂꯥꯏ ꯍꯤꯡꯆꯥꯕꯗ ꯍꯥꯏꯕꯒ, ꯂꯥꯏ ꯍꯤꯡꯆꯥꯕ ꯋꯥꯈꯜ ꯐꯥꯗꯕꯁꯤꯅ ꯌꯥꯝꯅ ꯂꯥꯏ꯫ ꯑꯗꯨꯅ ꯇꯥꯏꯕꯪꯅꯤꯅ ꯈꯪꯗꯦ ꯎꯗꯦ, ꯇꯥꯏꯕꯪꯗꯤ ꯂꯥꯏꯕꯨ ꯎꯗꯦ, ꯑꯗꯨꯅ ꯍꯥꯏꯖꯕꯅꯤ꯫ ꯍꯥꯏꯖꯖꯅꯨ, ꯊꯥꯖꯗ꯭ꯔꯁꯨ ꯇꯣꯛꯁꯅꯨ, ꯑꯩꯒꯤꯗꯤ ꯑꯃꯥꯡꯕ ꯂꯩꯇꯦ, ꯑꯩꯒꯤ ꯑꯃꯥꯡꯕ ꯂꯩꯇꯦ, ꯑꯩꯒꯤꯗꯤ ꯏꯃꯥꯒꯤ ꯑꯄꯥꯝꯕ ꯁꯨꯔꯤꯕꯅꯤ꯫ ꯑꯗꯨꯅ ꯃꯌꯥꯝꯅ ꯍꯥꯏꯕꯒ ꯑꯩꯍꯥꯛꯅ ꯍꯥꯏꯕꯒ ꯈꯔꯗꯤ ꯊꯩꯅꯔꯝꯒꯅꯤ, ꯈꯔꯇ ꯅꯠꯇꯦ ꯌꯥꯝꯅ ꯊꯩꯅꯔꯝꯒꯅꯤ꯫ ꯇꯥꯏꯕꯪ ꯃꯤꯁꯤ ꯌꯥꯝꯅ ꯂꯩ꯫ ꯑꯗꯨꯅ ꯑꯩꯈꯣꯏꯒꯤ ꯁꯤꯔꯒ ꯑꯉꯥꯡ ꯎꯅꯕ ꯃꯇꯝꯗ ꯌꯨꯝ ꯃꯥꯡꯕꯒꯤꯁꯦ ꯏꯃꯥꯅ ꯃꯃꯥꯡꯗꯁꯨ ꯍꯥꯏꯈ꯭ꯔꯦ,
sagai chaugera pikera asi angang unaba matamda mi la aga magi masa che masu je unare haina hangbagumna lai so lai angang ipan meta mi mayam tenbagumna lai so tele siba kanda taibangna thawai lanba kanda mi mayam lakpagumna lai so tele aduna yum sengba haina sengi basi lemna nate mi ju sengi lai ju sengi lo leba lairon aduna nungni panni khaihalle taibangi ipa imana mi la e haina thoklaga wari sabagumna laigi pangi laila abadi yumgi ima ipa se pangi laiga adum teneye aduna ni yum sengba haina thamisi Tairen pungphai haribaji miyamna henna khangbiri aidi karisu khangjate asum haina haye imana miju sengbani laiju sengbani harisina miga laiga itot totnaga yum mangba matamda yum mangi haribaji hariba pangil layamsi lakpanina minadi laibu ude asiju adum sengbani laina lairam me mina miram lengi asum haina hai imana aduga amu akhoyi taibang mioi basi kalak mihona thallaba taibang panjida ipagi ipa chauraba malemse mi makhan mathen suna lai mi makhan mathen suna laibagumna wakhanjo amatta manate muba manaragaju wakhallondi manaramdi taibangna laibu uba phangde laina taibangbu uba phange laiga wari sabaga miga wari sabaga laina gyan taba thuye karigino ipa lakpa uba taibangna gyan taba waye karigino ipa malemda thungbaji taibangna di udedo taibangna udabanina laina sari sasali thakchali sani khangdre mini khangdre huiga laiminai samenai thakminai nungni khangdre pani khangdre punglai lai pungcha sai ipa lakpadi imana urabanina imana silli langibanina kanagi wai imana taibang masa singi wari malem asidai sida laikha layam kayana tilakpa malem imana tanik tanik laudana lairiba matam asida masa singna oktaragati kanagi mamai thibano mama mabagi mamai thire aduna imana khara hayu haina hairakpani yengera yengoigera aina haribasiti imagi apenba oiningai haibani aina hari sisu imana tare natta oita haiba yate lagi thauram yamna lubani mayamna henna khangi mi de langjanbadi araiba laide langjanba yate aduga amu maibi maibane haina leiriba ahal lamanjing hairasi imana haibane aina haibanate hujiki matamjida hanna kari tawge tawro aina khangba kharado ichajing taningdresu toksano tungi yumbi oirakadawba ichajingje takpiramba tambiramba hairamba aduna tabida amaga nusinadaba amaga kapsannaba asi yade saugera sauroigera harijini lai hingchaba mayamji wari libaga taibangda wari libaga taibangna khara luye taibangdi lari haiba yame
ꯑꯈꯪ ꯑꯍꯩ ꯌꯥꯝꯃꯦ ꯂꯥꯏꯗꯒꯤꯁꯨ ꯍꯦꯟꯅ ꯈꯪꯕ ꯎꯕ ꯉꯝꯃꯦ ꯑꯗꯨꯅꯗꯤ ꯇꯥꯏꯕꯪꯁꯦ ꯈꯔ ꯋꯥꯈꯜꯂꯣꯟ ꯐꯥꯖꯟꯕ ꯋꯥꯏ ꯑꯩꯅ ꯉꯁꯤ ꯁꯨꯔꯤꯕ ꯊꯕꯛꯁꯦ ꯑꯐꯕ ꯊꯕꯛꯂꯥ ꯐꯠꯇꯕ ꯊꯕꯛꯂꯥ ꯃꯇꯝꯁꯤꯒ ꯆꯥꯟꯅꯕ꯭ꯔꯥ ꯆꯥꯟꯅꯗꯕ꯭ꯔꯥ ꯐꯠꯇꯕꯅꯤ ꯑꯩꯅ ꯁꯨꯔꯤꯁꯤ ꯍꯥꯏꯗꯅ ꯏꯁꯥꯅ ꯏꯁꯥ ꯈꯪꯖꯔꯒ ꯑꯩꯒꯤ ꯋꯥꯈꯜꯂꯣꯟꯁꯦ ꯁꯦꯝꯗꯣꯛꯄ ꯉꯝꯅꯤꯡꯉꯥꯏ ꯃꯇꯝꯁꯤꯗ ꯁꯦꯝꯗꯣꯛꯄ ꯅꯪꯅꯤꯡꯉꯥꯏ ꯍꯥꯏꯔꯛꯄꯅꯤ ꯑꯗꯨꯗꯒꯤ ꯑꯃꯨꯛ ꯑꯩ ꯑꯁꯤ ꯑꯩꯅ ꯁꯨꯔꯤꯕ ꯊꯕꯛ ꯑꯁꯤ ꯑꯐꯕꯅꯤ ꯑꯐꯕꯇ ꯁꯨꯕꯅꯤ ꯃꯤꯉꯣꯟꯗ ꯑꯐꯕ ꯃꯤꯠꯌꯦꯡ ꯃꯤꯅꯨꯡꯁꯤ ꯀꯌꯥ ꯌꯦꯟꯕ ꯉꯝꯕ ꯑꯩꯒꯤ ꯊꯃꯣꯏꯁꯦ ꯑꯩ ꯑꯐꯕ ꯁꯨꯕꯅꯤ ꯍꯥꯏꯔꯤꯕ ꯇꯥꯏꯕꯪ ꯃꯤꯑꯣꯏꯁꯤꯅ ꯈꯣꯡꯐꯝ ꯆꯥꯅ ꯂꯦꯞꯂꯒ ꯃꯤꯅ ꯀꯔꯤ ꯍꯥꯏꯒꯦ ꯍꯥꯏꯁꯅꯨ ꯑꯩꯅ ꯑꯁꯥꯎꯕ ꯂꯩꯇꯕ ꯃꯤꯅ ꯑꯩꯉꯣꯟꯗ ꯇꯊꯤ ꯇꯊꯤ ꯈꯨꯗꯣꯝꯕꯤ ꯊꯤꯜꯂ ꯉꯥꯡꯉꯛꯑꯕꯁꯨ ꯑꯩꯅ ꯃꯣꯃꯣꯟ ꯃꯤꯅꯣꯛꯅ ꯂꯩꯍꯧꯁꯤ ꯏꯃꯥꯒꯤ ꯑꯄꯥꯝꯕꯅꯤ ꯑꯗꯨꯅ ꯑꯁꯤꯕ ꯀꯧꯕ ꯂꯥꯏꯁꯦ ꯇꯥꯏꯕꯪꯅ ꯁꯤꯕꯗ ꯑꯁꯤꯕ ꯀꯧꯕ ꯂꯥꯏꯅ ꯂꯥꯛꯏꯕꯁꯦ ꯆꯦꯕꯥꯎꯗ ꯗꯦꯛ ꯇꯥꯔꯤꯛ ꯍꯥꯞꯄꯒ ꯂꯥꯛꯄ ꯅꯠꯇꯦ ꯇꯥꯏꯕꯪ ꯀꯅꯥꯅ ꯈꯪꯕ ꯉꯝꯗꯦ ꯉꯁꯤꯗꯒꯤꯅ ꯅꯣꯡꯉꯥꯟꯐꯥꯎ ꯑꯩꯁꯦ ꯀꯔꯤꯁꯨ ꯇꯧꯗ꯭ꯔꯦ ꯈꯪꯕ ꯉꯝꯃꯦꯀꯣ ꯍꯌꯦꯡꯗꯒꯤꯅ ꯍꯪꯆꯤꯠ ꯐꯥꯎ ꯀꯔꯤ ꯂꯥꯛꯀꯅꯤ ꯑꯩꯅ ꯎꯕ ꯉꯝꯗꯦ ꯑꯩꯅ ꯈꯪꯕ ꯉꯝꯗꯦ ꯑꯗꯨꯅꯗꯤ ꯇꯥꯏꯕꯪ ꯃꯤ ꯍꯥꯏꯅ ꯑꯩꯈꯣꯏꯅ ꯇꯥꯏꯕꯪꯗ ꯂꯥꯛꯂꯤꯕꯁꯦ ꯅꯣꯡꯃ ꯄꯣꯛꯂꯕꯅꯤꯅ ꯅꯣꯡꯃ ꯁꯤꯒꯅꯤ ꯍꯥꯏꯕꯁꯦ ꯇꯥꯏꯕꯪ ꯃꯤꯌꯥꯝꯅ ꯂꯣꯏꯅ ꯈꯪꯅꯕ ꯉꯥꯛꯇꯅꯤ ꯑꯩꯍꯥꯛꯅ ꯊꯣꯏꯗꯣꯛꯅ ꯍꯥꯏꯅꯤꯡꯉꯥꯏ ꯅꯠꯇꯦ ꯑꯁꯤꯗꯤ ꯇꯥꯏꯕꯪ ꯃꯤꯅꯤ ꯍꯥꯏꯔꯕꯗꯤ ꯏꯁꯥꯅ ꯏꯁꯥ ꯑꯗꯨꯝ ꯈꯪꯂꯕ ꯉꯥꯛꯇꯅꯤ ꯑꯗꯨꯅ ꯑꯩꯅ ꯇꯥꯏꯕꯪꯗ ꯂꯥꯛꯂꯤꯉꯩꯗ ꯃꯤꯉꯣꯟꯗ ꯁꯦꯝꯖꯤꯟꯕ ꯁꯥꯖꯟꯕ ꯑꯁꯤ ꯑꯐꯕ ꯈꯣꯡꯊꯥꯡ ꯅꯠꯇꯦ ꯍꯥꯏꯕꯁꯦ ꯏꯁꯥꯅ ꯏꯁꯥ ꯂꯧꯁꯟꯖꯕ ꯉꯝꯒꯗꯕꯅꯤ ꯑꯁꯤꯅ ꯑꯃꯨꯛ ꯑꯩꯒꯤ ꯋꯥꯈꯜ ꯁꯦꯝꯒꯗꯧꯕ ꯃꯤꯕꯨ ꯅꯨꯡꯁꯤꯗꯕ ꯃꯤꯉꯣꯟꯗ ꯃꯤꯠꯈꯥꯕ ꯃꯤꯉꯣꯟꯗ ꯁꯦꯝꯖꯤꯟꯕꯤꯌꯨ ꯃꯥꯅ ꯑꯩꯕꯨ ꯑꯁꯨꯝ ꯇꯧꯔꯦ ꯃꯥꯅ ꯑꯩꯕꯨ ꯁꯦꯟ ꯍꯥꯜꯂꯦ ꯑꯁꯤꯒꯨꯝꯕ ꯀꯌꯥ ꯄꯨꯝꯅꯃꯛꯁꯤ ꯏꯁꯤꯡꯗ ꯆꯥꯝꯊꯣꯛꯈ꯭ꯔꯣ ꯆꯥꯝꯊꯣꯛꯈ꯭ꯔꯣ ꯀꯔꯤꯅꯣ ꯍꯥꯏꯕꯗꯤ ꯋꯥꯈꯜꯂꯣꯟꯗꯣ ꯆꯥꯝꯊꯣꯛꯈ꯭ꯔꯣ ꯏꯆꯝ ꯆꯝꯅ ꯊꯝꯗꯣꯛꯈ꯭ꯔꯣ ꯑꯗꯨꯅ ꯍꯥꯟꯅꯉꯩꯗꯤ ꯁꯤꯔꯒ ꯂꯥꯏꯔꯕꯥꯛꯇ ꯋꯥꯌꯦꯜꯂꯤ ꯍꯥꯏꯕꯅꯤ ꯍꯧꯖꯤꯛꯇꯤ ꯇꯥꯏꯕꯪꯄꯥꯟꯗ ꯋꯥꯌꯦꯜꯂꯦ ꯍꯥꯏꯔꯤꯕꯁꯦ ꯉꯁꯤ ꯑꯩꯅ ꯐꯠꯇꯕ ꯇꯧꯔꯨꯕꯁꯦ ꯆꯍꯤ ꯑꯃꯅꯤꯗ ꯑꯗꯨꯝ ꯏꯁꯥꯅ ꯏꯁꯥ ꯐꯪꯖꯔꯒꯗꯧꯕꯅꯤ ꯀꯔꯤꯒꯤꯅꯣ ꯑꯩꯅ ꯊꯥꯈ꯭ꯔꯤꯕꯁꯦ ꯑꯩꯉꯣꯟꯗ ꯑꯗꯨꯝ ꯍꯜꯂꯛꯑꯦ ꯊꯥ 8-9 ꯑꯣꯏꯒꯦꯔꯥ ꯆꯍꯤ ꯃꯩ ꯃꯅꯨꯡꯗ ꯑꯣꯏꯒꯦꯔꯥ ꯑꯗꯨꯝ ꯍꯜꯂꯛꯑꯒꯗꯧꯕꯅꯤ ꯑꯩ ꯀꯔꯤꯁꯨ ꯍꯥꯏꯅꯤꯡꯉꯥꯏ ꯂꯩꯇꯦ ꯑꯩꯍꯥꯛꯀꯤ ꯋꯥꯗꯤ ꯇꯥꯕꯗ ꯀꯌꯥꯁꯨ ꯄꯔꯤꯡ ꯆꯥꯔꯝꯃꯣꯏ ꯃꯌꯥꯝꯅ ꯇꯥꯕꯁꯨ ꯍꯩꯔꯣꯏ ꯇꯥꯁꯨ ꯇꯥꯅꯤꯡꯉꯣꯏ ꯆꯥꯎꯈꯠꯂꯛꯑꯦ ꯍꯥꯏꯗꯅ ꯃꯤꯒꯤ ꯃꯇꯧ ꯇꯝꯃꯤꯕ ꯆꯥꯎꯈꯠꯂꯕꯅꯦ ꯍꯥꯏꯅ ꯐꯣꯔꯦꯟꯒꯤ ꯃꯇꯧ ꯇꯝꯃꯦ ꯃꯤꯒꯤ ꯃꯇꯧ ꯇꯝꯃꯦ ꯃꯤꯒꯤ ꯃꯇꯧ ꯇꯝꯕꯗꯨꯒ ꯑꯩꯒꯤ ꯃꯇꯧ ꯃꯤꯅ ꯇꯝꯕꯁꯤꯒ ꯀꯔꯝꯕꯅ ꯐꯒꯅꯤ ꯃꯤꯒꯤ ꯃꯇꯧ ꯑꯩꯅ ꯇꯝꯃꯨꯕꯗꯨꯒ ꯑꯩꯒꯤ ꯏꯇꯧꯁꯤ ꯃꯤꯅ ꯇꯝꯖꯕꯗꯨꯒ ꯀꯔꯝꯕꯅ ꯐꯒꯅꯤ ꯑꯁꯤꯁꯨ ꯏꯁꯥꯅ ꯏꯁꯥ ꯈꯟꯊꯔꯒꯗꯤ ꯏꯁꯥꯅ ꯏꯁꯥ ꯑꯗꯨꯝ ꯄꯔꯥ ꯄꯤꯔꯛꯄꯅꯤ ꯊꯣꯏꯗꯣꯛꯄ ꯇꯥꯛꯅ ꯇꯝꯅꯤꯡꯉꯥꯏ ꯅꯠꯇꯦ ꯃꯤꯅ ꯋꯥꯔꯤꯉꯩꯗ ꯑꯩꯅ ꯍꯔꯥꯎꯊꯣꯛꯄ ꯑꯩꯒꯤ ꯏꯁꯥꯗ ꯑꯃꯨꯛ ꯑꯋꯥꯕꯁꯦ ꯂꯥꯛꯂꯒꯗꯤ ꯃꯤꯉꯣꯟꯗꯒꯤ ꯑꯃꯨꯛ ꯍꯦꯟꯒꯅꯤꯗꯣ ꯊꯋꯥꯏ ꯑꯃꯒ ꯅꯨꯡꯁꯤꯕ ꯃꯤ ꯑꯃꯒ ꯑꯃꯒ ꯅꯨꯡꯁꯤꯅꯕ ꯃꯇꯝ ꯑꯁꯤꯗ ꯅꯈꯣꯏ ꯑꯩꯈꯣꯏꯁꯦ ꯄꯣꯛꯂꯔꯕꯅꯤꯅ ꯃꯇꯝ ꯑꯁꯤꯗ ꯅꯪꯉꯔꯕꯅꯤꯅ ꯆꯥꯅꯤꯡꯕ ꯊꯛꯅꯤꯡꯕ ꯀꯌꯥ ꯄꯨꯝꯅꯃꯛ ꯇꯨꯡ ꯍꯜꯂꯒ ꯉꯥꯛꯅ ꯆꯠꯄꯗꯨꯅ
ꯑꯐꯕ ꯉꯥꯛꯇ ꯑꯣꯏꯗꯧꯕ ꯃꯥꯜꯂꯦ ꯍꯥꯏꯅ ꯍꯥꯏꯅꯤꯡꯉꯤ꯫ ꯑꯗꯨꯅ ꯇꯥꯏꯕꯪ ꯃꯤ ꯑꯩꯈꯣꯏ ꯈꯛꯇ ꯐꯠꯇꯕ ꯅꯠꯇꯦ, ꯃꯇꯝꯁꯤꯅꯁꯨ ꯃꯥꯂꯦꯝ ꯁꯦꯡꯕ ꯃꯇꯝ ꯑꯣꯏꯔꯝꯃꯕꯅꯤꯅ ꯇꯥꯏꯕꯪ ꯀꯌꯥ ꯋꯥꯅꯔꯦ꯫ ꯑꯗꯨꯅꯗꯤ ꯃꯇꯝ ꯑꯁꯤꯒ ꯆꯥꯟꯅꯕ ꯈꯣꯡꯊꯥꯡ ꯃꯤꯠꯌꯦꯡ ꯌꯦꯡꯃꯤꯟꯅꯁꯤ ꯍꯥꯏꯕꯅꯤ꯫ ꯑꯩꯍꯥꯛꯅ ꯊꯣꯏꯗꯣꯛꯄ ꯍꯥꯏꯅꯤꯡꯉꯥꯏ ꯂꯩꯇꯦ꯫ ꯃꯇꯝ ꯑꯁꯤ ꯈꯪꯂꯕ ꯉꯥꯛꯇꯅꯤꯅ ꯄꯔꯥꯁꯨ ꯂꯣꯏꯅ ꯐꯥꯅꯔꯕ ꯉꯥꯛꯇꯅꯤ, ꯑꯩꯉꯣꯟꯗ ꯍꯦꯟꯕ ꯉꯥꯛꯇꯅꯤ꯫ ꯂꯥꯏꯔꯤꯛ ꯍꯩꯕꯗꯤ ꯂꯧꯁꯤꯡ ꯌꯥꯝ ꯂꯩꯕꯅꯤ꯫ ꯎꯌꯥꯟ ꯊꯤꯒꯠꯂꯤꯕꯁꯤ ꯈꯪꯗꯅ ꯊꯤꯒꯠꯂꯤꯕꯅꯤ꯫ ꯑꯩꯍꯥꯛꯇꯤ ꯂꯥꯏꯔꯤꯛ ꯍꯩꯇꯦ, ꯎꯌꯥꯟ ꯊꯤꯒꯠꯄꯗ ꯌꯥꯎꯗꯦ꯫ ꯃꯇꯝ ꯑꯁꯤꯒꯤ ꯂꯥꯡꯑꯣꯜ ꯂꯪꯗꯥꯏꯗ ꯏꯃꯥꯅ ꯏꯄꯥꯅ ꯏꯆꯥꯒꯤ ꯅꯊꯧꯅꯤ ꯍꯥꯏꯗꯅ ꯑꯩꯒꯤ ꯁꯤꯟꯊꯥ ꯄꯤꯕꯅꯤ꯫ ꯂꯥꯏꯌꯥꯝꯒꯤ ꯃꯥꯂꯦꯝ ꯑꯁꯤꯗ ꯄꯨꯜꯂꯛꯏꯕ ꯇꯤꯜꯂꯛꯏꯕ ꯂꯥꯏꯌꯥꯝꯁꯤ ꯇꯥꯏꯕꯪꯒꯨꯝꯕꯅꯤ꯫ ꯃꯈꯣꯏꯁꯨ ꯆꯥꯁꯜꯂꯤ ꯊꯛꯆꯜꯂꯤ, ꯑꯐꯕ ꯌꯥꯎꯏ ꯐꯠꯇꯕ ꯌꯥꯎꯏ꯫ ꯃꯈꯣꯏ ꯃꯌꯥꯝꯁꯤꯒꯤ ꯋꯥꯈꯜ ꯐꯥꯗꯕꯤꯕ, ꯏꯃꯥꯅ ꯋꯥꯈꯜ ꯐꯥꯗꯕꯤꯗ꯭ꯔꯒꯗꯤ ꯃꯥꯂꯦꯝ ꯑꯁꯦ ꯍꯧꯖꯤꯛ ꯋꯥꯅꯔꯤꯕꯁꯦ ꯃꯁꯤꯗꯒꯤ ꯍꯦꯟꯅ ꯋꯥꯒꯅꯤ꯫ ꯍꯧꯖꯤꯛ ꯃꯥꯂꯦꯝ ꯏꯃꯥꯁꯦ ꯇꯅꯤꯛ ꯇꯅꯤꯛꯑꯕꯅꯤ꯫ ꯑꯗꯨꯅ ꯑꯩꯈꯣꯏ ꯇꯥꯏꯕꯪ ꯃꯤꯑꯣꯏꯕ ꯑꯩꯈꯣꯏꯁꯤ ꯃꯤ ꯑꯃꯒ ꯑꯃ ꯅꯨꯡꯁꯤꯅꯕ, ꯅꯨꯡꯁꯤꯗꯕ ꯃꯤꯠꯌꯦꯡ ꯑꯁꯦ ꯌꯦꯟꯕ ꯃꯇꯝ ꯅꯠꯇꯔꯦ꯫ ꯅꯨꯡꯁꯤꯕ ꯃꯤꯠꯌꯦꯡꯁꯦ ꯏꯆꯥ ꯏꯁꯨꯗ ꯌꯦꯟꯊꯒꯗꯧꯕꯅꯤ꯫ ꯍꯧꯖꯤꯛꯇꯤ ꯃꯤꯀꯥꯟꯅꯕ ꯃꯇꯝ ꯅꯠꯇꯔꯦ꯫ ꯁꯅꯥ ꯂꯨꯄꯥꯅ ꯃꯦꯟꯁꯤꯟꯕ ꯌꯥꯗꯦ, ꯃꯣꯟꯗꯨꯝ ꯃꯣꯟꯇꯦꯛꯅ ꯃꯦꯟꯁꯤꯟꯕ ꯌꯥꯗꯦ, ꯇꯔꯦꯠ ꯁꯦꯟꯖꯥꯅ ꯃꯦꯟꯁꯤꯟꯕ ꯌꯥꯗꯕ ꯃꯇꯝ ꯑꯣꯏꯔꯦ꯫ ꯁꯨꯞꯅꯗꯒꯤ ꯏꯃꯥꯅ ꯏꯄꯥꯅ ꯄꯥꯟꯂꯤꯕꯁꯦ ꯊꯃꯣꯏꯅꯤ꯫ ꯊꯃꯣꯏꯁꯤꯗ ꯂꯣꯏꯅ ꯌꯥꯎꯔꯦ꯫ ꯇꯔꯦꯠ ꯁꯦꯟꯖꯥ ꯋꯥꯠꯇꯦ, ꯍꯩꯔꯥꯡ ꯂꯩꯔꯥꯡ ꯋꯥꯠꯇꯦ꯫ ꯑꯗꯨꯅꯅꯤ ꯏꯃꯥꯅ ꯃꯃꯥꯡꯗ ꯊꯃꯣꯏꯒꯤ ꯍꯩꯔꯥꯡ ꯂꯩꯔꯥꯡꯅ ꯍꯦꯟꯅ ꯃꯊꯣꯏ ꯍꯥꯏꯔꯤꯕꯁꯦ꯫ ꯏꯄꯥ ꯏꯃꯥꯗꯤ ꯍꯩꯔꯥꯡ ꯆꯥꯅꯤꯡꯗꯔꯦ, ꯂꯩꯔꯥꯡ ꯆꯤꯅꯤꯡꯗꯔꯦ, ꯍꯩꯅꯝ ꯂꯩꯅꯝꯁꯤ ꯉꯥꯏꯗꯔꯦ꯫ ꯃꯆꯥꯁꯤꯡꯒꯤ ꯊꯃꯣꯏ ꯑꯉꯧꯕꯁꯤ ꯉꯥꯏꯗꯨꯅ ꯂꯩꯅꯔꯤ꯫ ꯇꯥꯏꯕꯪ ꯃꯤ ꯑꯩꯈꯣꯏꯒ ꯆꯞ ꯃꯥꯟꯅꯩ꯫ ꯇꯥꯏꯕꯪ ꯏꯃꯥꯟꯅꯕꯁꯤꯡ, ꯏꯁꯨꯡ ꯏꯃꯥꯟꯅꯕ ꯂꯥꯛꯄ ꯃꯇꯝꯗ ꯏꯆꯥꯁꯤꯡꯅ ꯈꯣꯟꯊꯤꯕ ꯉꯥꯡꯗꯅ ꯂꯩꯔꯕ, ꯆꯤꯟꯖꯥꯛ ꯊꯤꯔꯕ ꯏꯁꯨꯡ ꯏꯃꯥꯟꯅꯕꯒꯤ ꯃꯃꯥꯡꯗ ꯏꯃꯥ ꯏꯄꯥ ꯑꯣꯏꯔꯤꯕ ꯑꯩꯈꯣꯏꯁꯦ ꯆꯪꯁꯤ ꯁꯤꯔꯕꯅꯤ꯫ ꯍꯧꯖꯤꯛ ꯆꯞ ꯃꯥꯟꯅꯩ꯫ ꯏꯃꯥ ꯏꯄꯥ ꯑꯣꯏꯔꯤꯕꯁꯤ ꯄꯥꯃꯦꯟ ꯑꯣꯏꯔꯝꯃꯦ꯫ ꯅꯈꯣꯏ ꯑꯩꯈꯣꯏꯒꯤ ꯏꯄꯥ ꯏꯃꯥꯁꯤ ꯄꯥꯃꯦꯟ ꯑꯣꯏꯔꯝꯃꯦ꯫ ꯏꯄꯨ ꯏꯕꯦꯟꯁꯤ ꯌꯥꯝꯅ ꯂꯨꯔꯝꯃꯤ꯫ ꯇꯥꯏꯕꯪꯒꯤꯗꯤ ꯃꯄꯥ ꯃꯃꯥ, ꯄꯤꯅꯤ ꯄꯥꯅꯤ꯫ ꯏꯄꯥꯁꯤꯅ ꯂꯥꯏꯅꯤꯡꯊꯧꯒꯤ ꯐꯤꯔꯦꯞꯄꯨ ꯂꯧꯋꯦ, ꯏꯃꯥꯁꯤꯅ ꯂꯩꯃꯔꯦꯟꯒꯤ ꯐꯤꯔꯦꯞꯄꯨ ꯂꯧꯋꯦ꯫ ꯌꯨꯝꯒꯤ ꯍꯥꯏꯔꯒ ꯎꯍꯟꯅꯦ ꯍꯥꯏꯗꯅ ꯑꯩꯈꯣꯏꯒꯤ ꯖꯇꯔꯥ ꯌꯨꯝꯕꯤꯁꯤ ꯖꯇꯔꯥ ꯄꯥꯕ, ꯑꯁꯤꯒꯤ ꯌꯨꯝꯕꯤꯁꯤ ꯏꯄꯨꯅꯤ ꯍꯥꯏꯅ ꯃꯌꯥꯝꯅ ꯍꯥꯏꯅꯔꯤꯕꯁꯤ ꯑꯁꯨꯒꯨꯝꯗꯅ ꯑꯃꯨꯛ ꯃꯥꯂꯦꯝꯒꯤ ꯑꯣꯏꯅ ꯏꯄꯥ ꯏꯃꯥꯁꯤ ꯖꯇ꯭ꯔꯥ ꯌꯨꯝꯕꯤꯒ ꯃꯥꯟꯅꯩꯌꯦ꯫ ꯃꯥꯂꯦꯝꯒꯤ ꯑꯣꯏꯅ ꯇꯥꯏꯕꯪꯒꯤ ꯌꯨꯝꯁꯦ ꯑꯩꯈꯣꯏꯒꯤ ꯖꯇ꯭ꯔꯥ ꯌꯨꯝꯕꯤꯁꯦ ꯇꯦꯛꯂꯕꯗꯤ ꯂꯩꯕ ꯌꯥꯗꯦ꯫ ꯑꯗꯨꯅ ꯏꯄꯥ ꯏꯃꯥꯗꯤ ꯑꯆꯥ ꯃꯤꯆꯥꯟ ꯅꯥꯏꯗꯦ ꯍꯥꯏꯅ ꯃꯃꯥꯡꯗ ꯍꯥꯏꯕꯗꯣ, ꯏꯄꯥ ꯏꯃꯥꯗꯤ ꯑꯆꯥ ꯃꯤꯆꯥꯟ ꯅꯥꯏꯕ ꯌꯥꯗꯦ꯫ ꯏꯃꯥꯅ ꯋꯥꯕꯤꯔꯤꯌꯦ꯫ ꯁꯤꯒꯤ ꯃꯈꯥ ꯇꯥꯕꯗꯤ ꯑꯩꯁꯨ ꯈꯪꯗꯦ꯫ ꯈꯔ ꯈꯔꯁꯨ ꯃꯌꯥꯝꯒꯤꯗꯃꯛꯇ ꯌꯦꯟꯊꯣꯛꯆꯕꯅꯤ꯫ ꯂꯧꯁꯟꯕꯅ ꯂꯧꯁꯟꯕꯤꯌꯨ, ꯂꯧꯁꯟꯗ꯭ꯔꯕꯁꯨ ꯀꯔꯤꯁꯨ ꯀꯥꯏꯗꯦ꯫ ꯑꯩꯒꯤꯗꯤ ꯑꯋꯥꯠꯄ ꯑꯃꯠꯇ ꯂꯩꯇꯦ꯫ ꯏꯃꯥ ꯏꯄꯥ ꯂꯩꯔꯤꯕꯁꯤꯗꯤ
ꯃꯌꯥꯝꯅ ꯒ꯭ꯌꯥꯟ ꯇꯥꯔꯒꯗꯤ ꯏꯃꯥꯒꯤ ꯑꯄꯦꯟꯕ ꯑꯣꯏꯌꯦ ꯑꯩꯒꯤꯗꯤ ꯑꯀꯥꯏꯕ ꯂꯩꯇꯦ ꯂꯧꯁꯟꯕꯤꯒꯦꯔꯥ ꯂꯧꯁꯟꯕꯤꯔꯣꯏꯒꯦꯔꯥ ꯍꯥꯏꯔꯤꯁꯤꯅꯤ ꯑꯩꯒꯤꯗꯤ ꯂꯌꯥꯝ ꯄꯨꯝꯅꯃꯛꯀꯤ ꯋꯥꯈꯜꯁꯦ ꯐꯥꯖꯟꯕꯤꯕ ꯊꯦꯝꯖꯤꯟꯕꯤꯕ ꯄꯟꯊꯧ ꯏꯄꯥꯗ ꯎꯅꯤꯡꯉꯥꯏ ꯄꯟꯊꯧ ꯏꯄꯥꯕꯨ ꯎꯅꯤꯡꯉꯥꯏ ꯂꯝꯕꯤ ꯇꯥꯛꯄꯤꯕ ꯑꯁꯤ ꯑꯩꯒꯤ ꯏꯊꯧꯅꯤ ꯃꯥꯂꯦꯝꯗ ꯇꯤꯜꯂꯛꯏꯕ ꯂꯌꯥꯝꯁꯦ ꯇꯥꯏꯕꯪ ꯑꯩꯈꯣꯏꯅ ꯎꯗ꯭ꯔꯕꯅꯤ ꯑꯁꯤ ꯈꯛꯇꯪ ꯍꯥꯏꯔꯒ ꯑꯩꯍꯥꯛꯅ ꯇꯦꯟꯁꯜꯂꯒꯦ ꯏꯃꯥ ꯂꯩꯄꯥꯛꯇ ꯂꯩꯕꯤꯔꯤꯕ ꯏꯆꯤꯜ ꯏꯅꯥꯎ ꯈ꯭ꯋꯥꯏ ꯃꯌꯥꯝꯁꯨ ꯃꯥꯂꯦꯝꯗ ꯂꯩꯔꯤꯕ ꯇꯥꯏꯕꯪꯆꯥ ꯈ꯭ꯋꯥꯏ ꯃꯌꯥꯝꯁꯨ ꯄꯨꯝꯅꯃꯛ ꯌꯥꯏꯐꯕꯗ ꯑꯣꯏꯁꯅꯨ ꯍꯥꯏꯅ ꯃꯐꯝꯁꯤꯗꯒꯤ ꯅꯨꯡꯇꯤ ꯅꯨꯃꯤꯠ ꯈꯨꯗꯤꯡꯒꯤ ꯏꯄꯥ ꯏꯃꯥꯗ ꯅꯤꯗꯨꯅ ꯂꯩꯔꯤꯕ ꯑꯩꯍꯥꯛꯀ ꯏꯆꯥꯁꯤꯡꯒ ꯄꯨꯟꯅ ꯌꯥꯏꯐꯃꯤꯟꯅꯁꯤ ꯂꯩꯃꯔꯦꯜ ꯏꯃꯥꯅ ꯌꯥꯏꯐꯔꯦ